ꯑꯃꯗ ꯃꯌꯥꯝ ꯄꯨꯝꯅꯃꯛꯄꯨ ꯈꯨꯔꯨꯝꯖꯔꯤ. ꯃꯌꯥꯝ ꯉꯁꯤ ꯚꯤꯗꯤꯑꯣ ꯁꯦꯝꯃꯤꯁꯦ ꯃꯌꯥꯝꯗ ꯈꯔ ꯑꯩꯒꯤ ꯄ꯭ꯔꯣꯕ꯭ꯂꯦꯝ ꯈꯔ ꯑꯣꯏꯕꯒꯤꯗꯃꯛꯇ ꯃꯌꯥꯝꯗ ꯉꯁꯤ ꯚꯤꯗꯤꯑꯣ ꯁꯦꯝꯕꯅꯤꯀꯣ. ꯚꯤꯗꯤꯑꯣꯁꯦ ꯃꯌꯥꯝ ꯑꯩꯒꯤ ꯉꯔꯥꯡ ꯑꯩꯅ ꯑꯩꯈꯣꯏꯒꯤ ꯃꯃꯥꯒ ꯑꯗꯨꯒ ꯑꯩꯒꯤ ꯅꯨꯄꯤꯒ ꯚꯤꯗꯤꯑꯣ ꯃꯨꯛꯕꯥꯡ ꯑꯃ ꯇꯧꯈꯤꯕꯗꯣ ꯁꯤꯡꯖꯨꯒꯤ ꯃꯨꯛꯕꯥꯡꯗꯣ ꯑꯗꯨ ꯇꯧ ꯂꯣꯏꯔꯒ ꯃꯌꯥꯝ ꯁꯟꯗꯥꯒꯤ ꯄꯨꯡ 8ꯀꯤ ꯑꯗꯨꯋꯥꯏꯗ ꯑꯩꯒꯤ ꯆꯦꯅꯦꯜꯁꯦ ꯃꯌꯥꯝ ꯌꯨꯇ꯭ꯌꯨꯕꯅ ꯔꯤꯃꯨꯚ ꯇꯧꯈꯤꯅꯤꯀꯣ. ꯔꯤꯃꯨꯚ ꯇꯧꯕꯗꯒꯤ ꯃꯣꯏꯅ ꯌꯨꯇ꯭ꯌꯨꯕꯅ ꯑꯩꯉꯣꯟꯗ ꯃꯦꯜ ꯊꯥꯔꯛꯑꯦꯕ ꯑꯩꯒꯤ ꯆꯦꯅꯦꯜꯁꯦ ꯁꯨꯃꯥꯏꯅ ꯔꯤꯃꯨꯚ ꯇꯧꯈꯔꯦ, ꯀꯝꯃ꯭ꯌꯨꯅꯤꯇꯤ ꯒꯥꯏꯗꯂꯥꯏꯟꯁ ꯍꯥꯏꯅ. ꯃꯌꯥꯝꯗꯨꯒꯤ ꯑꯩꯗꯤ ꯊꯃꯣꯏꯁꯦ ꯌꯥꯝ ꯅꯨꯡꯉꯥꯏꯇ꯭ꯔꯦ. ꯀꯔꯤ ꯃꯔꯝꯒꯤ ꯁꯨꯃꯥꯏꯅ ꯇꯧꯈꯤꯅꯣ? ꯑꯩꯗꯤ ꯆꯦꯅꯦꯜꯗ ꯀꯔꯤꯝ ꯑꯦꯐꯦꯛ ꯀꯔꯤꯝ ꯚꯥꯏꯑꯣꯂꯦꯟꯁ ꯇꯧꯗꯦ. ꯑꯗꯨ ꯃꯌꯥꯝꯅ ꯉꯁꯤ ꯑꯗꯨ ꯋꯥꯔꯤꯗꯣ ꯃꯌꯥꯝꯗ ꯍꯥꯏꯒꯦ ꯍꯥꯏꯅ ꯉꯁꯤ ꯇꯧꯕꯅꯦ, ꯚꯤꯗꯤꯑꯣꯁꯦ ꯁꯦꯝꯕꯅꯦ. ꯑꯗꯨ ꯑꯩꯅ ꯑꯗꯨ ꯚꯤꯗꯤꯑꯣꯗꯣ ꯃꯣꯏꯅ ꯃꯦꯜ ꯊꯥꯔꯛꯑꯦ. ꯃꯦꯜ ꯊꯥꯕꯗ ꯃꯣꯏꯒꯤ ꯃꯦꯜꯗꯨꯒ ꯑꯩꯅ ꯆꯠꯂꯒ ꯌꯦꯡꯕꯗꯣ ꯃꯣꯏꯅ ꯑꯄꯤꯜ ꯇꯧꯔꯣ ꯍꯥꯏ. ꯑꯗꯨꯒ ꯑꯄꯤꯜ ꯑꯩꯅ ꯇꯧꯔꯨꯔꯦꯕ. ꯑꯄꯤꯜ ꯇꯧꯈꯔꯦ. ꯇꯧꯔꯒ ꯃꯣꯏꯅ 24 ꯑꯋꯥꯔꯁ ꯃꯅꯨꯡꯗ ꯆꯪꯗ꯭ꯔꯦꯕ. ꯑꯗꯨ 24 ꯑꯋꯥꯔꯁ ꯃꯅꯨꯡꯗ ꯃꯣꯏꯅ ꯑꯩꯒꯤ ꯆꯦꯅꯦꯜꯁꯦ ꯑꯀꯨꯝ YT ꯅꯉꯣꯟꯗ ꯑꯩ ꯆꯦꯅꯦꯜꯁꯦ ꯑꯀꯨꯝ ꯄꯤꯔꯛꯑꯦꯕ. ꯃꯣꯏꯅ ꯅꯪꯒꯤ ꯆꯦꯅꯦꯜꯁꯦ ꯀꯔꯤꯝ ꯚꯥꯏꯑꯣꯂꯦꯟꯁ ꯇꯧꯗꯦ, ꯑꯩꯈꯣꯏꯅ ꯁꯣꯏꯅ ꯇꯧꯈ꯭ꯔꯤꯅꯤ ꯍꯥꯏꯅ ꯁꯨꯃꯥꯏꯅ ꯁꯣꯏꯅ ꯇꯧꯈꯤꯕꯒꯤꯗꯃꯛꯇ ꯅꯪꯒꯤ ꯆꯦꯅꯦꯜꯁꯦ ꯁꯨꯃꯥꯏꯅ ꯔꯤꯃꯨꯚ ꯇꯧꯈꯤꯅꯤ. ꯑꯗꯣ ꯑꯩꯈꯣꯏꯒꯤ ꯁꯣꯏꯕꯅꯦ ꯍꯥꯏꯕ, YTꯅ ꯁꯣꯏꯔꯤꯅꯦꯕ ꯑꯗꯨꯗꯣ. ꯑꯗꯨ ꯃꯌꯥꯝꯅ ꯑꯗꯨ ꯍꯥꯏꯒꯦ ꯍꯥꯏꯅ ꯉꯁꯤ ꯚꯤꯗꯤꯑꯣ ꯁꯦꯝꯕꯅꯤ. ꯑꯗꯨ ꯌꯥꯝ ꯊꯃꯣꯏꯁꯦ ꯅꯨꯡꯉꯥꯏꯇꯦ ꯌꯥꯝꯅ. ꯑꯩꯅ ꯈꯜꯂꯝꯕ ꯑꯩ ꯆꯦꯅꯦꯜꯁꯦ ꯀꯔꯤ ꯃꯔꯝꯗ ꯔꯤꯃꯨꯚ ꯇꯧꯈꯤꯅꯣ, ꯀꯔꯤꯝ ꯑꯩꯒꯤ ꯆꯦꯅꯦꯜꯗ ꯀꯔꯤꯝ ꯑꯦꯐꯦꯛꯁꯨ ꯂꯩꯔꯝꯗꯦ. ꯍꯞꯇꯥꯗ ꯑꯩꯅ ꯈꯪꯗꯕꯤꯗ ꯑꯩꯒꯤ ꯔꯤꯃꯨꯚꯁꯦ ꯃꯣꯏꯅ ꯗꯥꯏꯔꯦꯛ ꯇꯧꯈꯤꯅꯦꯕ. ꯀꯔꯤꯝ ꯃꯣꯏꯅꯁꯨ ꯑꯩꯉꯣꯟꯗ ꯋꯥꯔꯅꯤꯡꯁꯨ ꯇꯧꯔꯛꯇꯦ, ꯑꯗꯨꯒ ꯁ꯭ꯇ꯭ꯔꯥꯏꯛꯁꯨ ꯄꯤꯔꯛꯇꯦꯕ. ꯗꯥꯏꯔꯦꯛ ꯃꯣꯏꯅ ꯔꯤꯃꯨꯚ ꯇꯧꯈꯤꯅꯤ ꯆꯦꯅꯦꯜꯁꯦ. ꯑꯗꯨ ꯔꯤꯃꯨꯚ ꯇꯧꯕꯗꯒꯤ ꯑꯩꯁꯨ ꯈꯪꯗꯦꯅ ꯃꯣꯏꯅ ꯑꯩꯉꯣꯟꯗ ꯁꯨꯃꯥꯏꯅ ꯇꯧꯔꯛꯄꯗꯒꯤ ꯑꯩꯅ ꯁꯨꯃꯥꯏꯅ ꯅꯨꯡꯉꯥꯏꯇꯅ ꯑꯩꯁꯨ ꯉꯔꯥꯡ ꯂꯩꯈꯔꯦ. ꯉꯔꯥꯡ ꯊꯃꯣꯏꯁꯦ ꯌꯥꯝ ꯅꯨꯡꯉꯥꯏꯇꯈꯔꯦ. ꯀꯔꯤ ꯍꯥꯏꯅꯤ, ꯀꯞꯄ ꯈꯣꯠꯄꯒ ꯌꯥꯝ ꯅꯨꯡꯉꯥꯏꯈꯔꯦ. ꯊꯃꯣꯏꯁꯦ ꯌꯥꯝ ꯅꯨꯡꯉꯥꯏꯇꯦ ꯉꯔꯥꯡ. ꯑꯗꯨ ꯉꯁꯤ ꯃꯣꯏꯅ ꯑꯩꯉꯣꯟꯗ ꯔꯤꯇꯔꯟ ꯇꯧꯔꯦ ꯑꯩꯒꯤ ꯆꯦꯅꯦꯜꯁꯦ. ꯑꯗꯨ ꯃꯌꯥꯝ ꯉꯁꯤ ꯌꯥꯝ ꯍꯔꯥꯎꯔꯦ. ꯑꯗꯨ ꯍꯔꯥꯎꯕꯗꯨꯃꯛꯇ ꯃꯌꯥꯝꯗ ꯉꯁꯤ ꯚꯤꯗꯤꯑꯣ ꯃꯆꯥ ꯑꯃ ꯁꯦꯝꯕꯅꯤ. ꯑꯗꯨ ꯃꯌꯥꯝ ꯁꯣꯏꯗ꯭ꯔꯗꯤ ꯌꯨꯇ꯭ꯌꯨꯕꯅꯁꯨ ꯀꯔꯤꯝ ꯇꯧꯕ ꯉꯝꯃꯣꯏꯕ. ꯑꯩꯈꯣꯏꯅ ꯁꯣꯏꯔꯗꯤ ꯌꯨꯇ꯭ꯌꯨꯕꯅ ꯆꯦꯅꯦꯜ ꯔꯤꯃꯨꯚ ꯇꯧꯈꯤꯅꯤ. ꯑꯩꯅ ꯁꯣꯏꯗꯕꯗꯃꯛꯇꯤ ꯉꯁꯤ ꯑꯩꯒꯤ ꯆꯦꯅꯦꯜ ꯁꯛꯀꯨꯝ ꯍꯤꯡꯂꯩꯅꯤ. ꯑꯗꯨꯗꯨ ꯃꯌꯥꯝꯅ ꯌꯨꯇ꯭ꯌꯨꯕ ꯒꯥꯏꯗꯂꯥꯏꯟꯁꯇ ꯈꯔ ꯈꯪꯉꯒ ꯃꯌꯥꯝꯅ ꯆꯠꯄꯤꯌꯨ. ꯑꯗꯨ ꯃꯌꯥꯝ ꯌꯨꯇ꯭ꯌꯨꯕ ꯒꯥꯏꯗꯂꯥꯏꯟꯁ ꯌꯥꯝꯅ ꯋꯥꯕꯅꯤ. ꯆꯦꯅꯦꯜ ꯑꯃ ꯑꯩꯈꯣꯏꯅ ꯉꯁꯤ ꯆꯦꯅꯦꯜ ꯑꯃ ꯄꯥꯏꯔꯤꯁꯦ, ꯉꯁꯤ ꯁꯨꯛ ꯌꯥꯝ ꯆꯥꯎꯔꯛꯑꯒ ꯑꯩꯈꯣꯏꯅ ꯋꯥꯅ ꯇꯧꯈꯤꯕ ꯆꯦꯅꯦꯜꯁꯦ ꯉꯁꯤ ꯁꯨꯃꯥꯏꯅ ꯀꯛꯊꯠꯈ꯭ꯔꯗꯤ ꯊꯃꯣꯏ ꯀꯌꯥꯝ ꯅꯨꯡꯉꯥꯏꯔꯣꯏ. ꯑꯗꯨꯅꯤ ꯃꯌꯥꯝꯅ ꯌꯨꯇ꯭ꯌꯨꯕ ꯄꯥꯏꯕ ꯃꯇꯝꯗ ꯃꯌꯥꯝꯅꯁꯨ ꯈꯪꯕꯤꯌꯨ. ꯌꯨꯇ꯭ꯌꯨꯕꯀꯤ ꯀꯝꯃ꯭ꯌꯨꯅꯤꯇꯤ ꯒꯥꯏꯗꯂꯥꯏꯟꯁꯇꯣ ꯃꯌꯥꯝꯅꯁꯨ ꯌꯦꯡꯉꯒ ꯆꯠꯄꯤꯌꯨ. ꯑꯗꯨ ꯉꯁꯤ ꯑꯩꯒꯤ ꯏꯁꯥꯗ ꯑꯩꯒꯤ ꯇꯥꯔꯛꯄꯅꯤꯅ ꯑꯩꯅ ꯉꯁꯤ ꯈꯪꯉꯦꯕ. ꯑꯗꯨꯕꯨ ꯑꯩꯅ ꯀꯔꯤꯝ ꯂꯥꯟꯗꯦ. ꯑꯗꯨ ꯂꯥꯟꯗꯕꯩꯅꯤꯅ ꯉꯁꯤ ꯑꯩꯒꯤ ꯆꯦꯅꯦꯜꯁꯦ ꯍꯤꯡꯉꯩꯅꯤ. ꯂꯥꯟꯂꯝꯃꯗꯤ ꯑꯩꯒꯤ ꯆꯦꯅꯦꯜꯁꯦ ꯉꯁꯤ ꯁꯨꯃꯥꯏꯅ ꯃꯣꯏꯅ ꯌꯨꯇ꯭ꯌꯨꯕꯅ ꯔꯤꯇꯔꯟ ꯇꯧꯔꯛꯑꯣꯏꯕ. ꯉꯁꯤ ꯑꯩꯅ ꯂꯥꯟꯗꯕꯩꯗꯃꯛꯇ ꯉꯁꯤ ꯑꯩꯒꯤ ꯆꯦꯅꯦꯜꯁꯦ ꯃꯣꯏꯅ ꯔꯤꯇꯔꯟ ꯇꯧꯔꯛꯏꯅꯦꯕ. ꯑꯗꯨꯅꯤ ꯃꯌꯥꯝ ꯑꯗꯣ ꯉꯁꯤ ꯑꯗꯨ ꯍꯥꯏꯒꯤꯗꯃꯛꯇ ꯃꯌꯥꯝ ꯚꯤꯗꯤꯑꯣꯁꯦ ꯁꯦꯝꯕꯅꯤ. ꯑꯗꯨ ꯃꯌꯥꯝꯅ ꯁꯣꯏꯕ ꯈꯣꯠꯄ ꯌꯥꯎꯔꯁꯨ ꯃꯌꯥꯝꯅ ꯉꯥꯛꯄꯤꯌꯨ. ꯑꯗꯨ ꯑꯩꯒꯤ ꯆꯦꯅꯦꯜꯁꯦ ꯉꯁꯤ ꯂꯥꯛꯑꯦ. ꯃꯌꯥꯝ ꯍꯔꯥꯎꯔꯦ. ꯑꯗꯨ ꯃꯌꯥꯝ ꯑꯗꯨ ꯍꯥꯏꯒꯤꯗꯃꯛꯇ ꯉꯁꯤ ꯚꯤꯗꯤꯑꯣ ꯁꯦꯝꯕꯅꯤ. ꯑꯗꯨ ꯃꯌꯥꯝ ꯃꯇꯥꯡꯁꯤꯒ ꯚꯤꯗꯤꯑꯣꯁꯦ ꯂꯣꯏꯁꯤꯜꯂꯒꯦ. ꯑꯗꯨ ꯃꯌꯥꯝꯕꯨ ꯈꯨꯔꯨꯝꯖꯔꯤ.